ꯇꯤ ꯔꯃꯥꯅꯟꯗ ꯀꯣꯚꯤꯗꯇꯒꯤ ꯍꯦꯟꯅ ꯁꯥꯊꯤꯕ ꯃꯍꯤꯛ ꯑꯣꯏꯔꯛꯂꯦ, KMWO Manipur. ꯍꯟꯗꯛ ꯈꯪꯍꯧꯗꯅ ꯇꯤ ꯔꯃꯥꯅꯟꯗ ꯀꯧꯕ ꯃꯤꯁꯛ ꯑꯃꯅ ꯅꯨꯡꯁꯤ ꯆꯥꯟꯅꯅ ꯂꯩꯃꯤꯟꯅꯔꯤꯕ ꯐꯨꯔꯨꯞ ꯃꯁꯦꯜꯒꯤ ꯃꯔꯛꯇ ꯏꯔꯥꯡ ꯊꯣꯛꯅꯕ ꯀꯔꯦꯝ ꯀꯊꯥꯏꯅꯕꯒꯤ ꯃꯑꯣꯡ ꯂꯦꯞꯄ ꯂꯩꯇꯅ ꯆꯠꯊꯔꯛꯂꯤꯕ ꯑꯁꯤꯅ ꯇꯥꯛꯄꯗꯤ, ꯔꯃꯥꯅꯟꯗ ꯍꯥꯏꯔꯤꯕ ꯃꯤꯁꯛ ꯑꯁꯤ ꯀꯣꯚꯤꯗ-19ꯗꯒꯤ ꯍꯦꯟꯅ ꯁꯥꯊꯤꯕ ꯃꯍꯤꯛ ꯑꯃ ꯑꯣꯏꯔꯛꯂꯦ ꯍꯥꯏꯕ ꯇꯥꯛꯄꯅꯤ꯫ ꯃꯁꯤꯗ ꯉꯁꯤꯒꯤ ꯂꯩꯉꯥꯛꯅ ꯑꯊꯨꯕꯗ ꯃꯤꯠꯌꯦꯡ ꯆꯪꯕꯤꯍꯧꯕꯅ ꯏꯔꯝꯗꯝ ꯑꯁꯤꯒꯤ ꯌꯥꯏꯐꯕ ꯑꯣꯏꯒꯅꯤ ꯍꯥꯏꯅ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟ, KMWO ꯃꯅꯤꯄꯨꯔꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯍꯧꯈꯤꯕ ꯅꯨꯃꯤꯠ ꯈꯔꯅꯤꯒꯤ ꯃꯃꯥꯡꯗ ꯃꯩꯇꯩ ꯂꯥꯏꯅꯤꯡꯕꯨ ꯎꯁꯤꯠ ꯊꯑꯣꯏꯗꯅ ꯉꯥꯡ ꯁꯛꯈꯤꯕꯒꯤ ꯋꯥꯊꯣꯛ ꯂꯩꯔꯤꯉꯩꯗ, ꯁꯖꯥꯜꯕꯨ ꯍꯧꯗꯣꯡꯒ ꯆꯥꯡꯗꯝꯅꯕꯗ ꯅꯠꯇꯅ ꯃꯩꯇꯩ ꯄꯥꯡꯒꯜꯕꯨ ꯁꯟꯒ ꯆꯥꯡꯗꯝꯅꯗꯨꯅ ꯉꯥꯡ ꯁꯛꯄꯒꯤ ꯚꯤꯗꯤꯑꯣ ꯚꯥꯏꯔꯦꯜ ꯑꯣꯏꯔꯛꯈꯤꯕꯁꯤ ꯂꯥꯏꯕꯛ ꯊꯤꯕꯅꯤ꯫ ꯑꯄꯨꯟꯕ ꯁꯛꯇꯝ ꯀꯥꯏꯕ ꯌꯥꯔꯣꯏ, ꯇꯨꯡꯒꯤ ꯃꯤꯔꯣꯜ ꯀꯟꯁꯤ ꯍꯥꯏꯕ ꯄꯥꯟꯗꯝꯗ ꯂꯩꯔꯤꯕ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟ ꯃꯅꯤꯄꯨꯔꯅ ꯔꯃꯥꯅꯟꯗꯒꯤ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯏ꯫ ꯃꯈꯥ ꯇꯥꯅ ꯑꯁꯤꯒꯨꯝꯕ ꯊꯧꯑꯣꯡ ꯆꯠꯊꯔꯛꯇꯅꯕ ꯉꯁꯤꯒꯤ ꯄꯥꯜꯂꯤꯕ ꯂꯩꯉꯥꯛ ꯑꯁꯤꯅ ꯑꯊꯨꯕꯗ ꯃꯤꯠꯌꯦꯡ ꯆꯪꯕꯤꯌꯨ꯫ ꯔꯃꯥꯅꯟꯗꯁꯨ ꯑꯁꯤꯒꯨꯝꯕ ꯊꯧꯑꯣꯡ ꯃꯈꯥ ꯇꯥꯅ ꯆꯠꯊꯕꯤꯔꯛꯀꯅꯨ꯫ ꯃꯁꯥꯅ ꯃꯁꯥꯕꯨ ꯄꯥꯁꯇꯔꯅꯤ ꯍꯥꯏꯖꯕ ꯔꯃꯥꯅꯟꯗꯅ ꯀꯔꯤꯒꯤꯗꯃꯛ ꯐꯨꯔꯨꯞ ꯑꯃꯒꯤ ꯂꯥꯏꯅꯤꯡꯕꯨ ꯍꯨꯟꯗꯨꯅ ꯉꯥꯡꯂꯤꯕꯅꯣ? ꯃꯁꯥ ꯃꯁꯥꯅ ꯄꯥꯝꯕ ꯂꯥꯏꯅꯤꯡ ꯆꯠꯈꯤꯕꯗ ꯂꯨꯞ ꯑꯁꯤꯅ ꯑꯌꯦꯠꯄ ꯑꯄꯟꯕ ꯂꯩꯇꯦ꯫ ꯆꯠꯅꯕꯤ ꯈꯨꯗꯤꯡꯃꯛ ꯂꯨꯞ ꯑꯁꯤꯅ ꯏꯀꯥꯏ ꯈꯨꯝꯅꯩ꯫ ꯑꯗꯨꯕꯨ ꯔꯃꯥꯅꯟꯗ ꯄꯥꯁꯇꯔ ꯑꯃ ꯑꯣꯏꯔꯒ ꯀꯔꯤꯒꯤꯗꯃꯛꯇ ꯃꯤꯇꯩ ꯑꯃꯁꯨꯡ ꯃꯤꯇꯩ ꯄꯥꯉꯜꯒꯤ ꯂꯥꯏꯅꯤꯡ ꯀꯔꯦꯝꯅꯔꯤꯕꯅꯣ? ꯅꯨꯡꯒꯤ ꯋꯥꯍꯟꯊꯣꯛꯅ ꯀꯔꯤꯅꯣ? ꯔꯃꯥꯅꯟꯗꯅ ꯉꯥꯡ ꯁꯛꯈꯤꯕ ꯑꯗꯨ ꯃꯤꯌꯥꯝ ꯈꯪꯅ ꯁꯣꯁꯤꯌꯦꯜ ꯃꯤꯗꯤꯌꯥꯒꯤ ꯈꯨꯠꯊꯥꯡꯗ ꯃꯤꯇꯩ ꯄꯥꯉꯜꯗ ꯍꯥꯏꯖꯒꯗꯕꯅꯤ꯫ ꯔꯃꯥꯅꯟꯗꯅ ꯁꯦꯡꯗꯣꯛꯄ ꯉꯝꯗ꯭ꯔꯕꯁꯨ ꯉꯁꯤꯒꯤ ꯂꯩꯉꯥꯛꯅ ꯃꯍꯥꯛꯄꯨ ꯐꯥꯖꯤꯟꯗꯨꯅ ꯑꯁꯤꯒꯨꯝꯕ ꯊꯧꯗꯣꯛ ꯑꯁꯤ ꯇꯨꯡꯗ ꯊꯣꯛꯇꯅꯕ ꯋꯥꯈꯜ ꯇꯥꯍꯟꯕ ꯃꯇꯝ ꯑꯣꯏꯔꯦ꯫ ꯉꯁꯤꯒꯤ ꯂꯩꯉꯥꯛꯇ ꯃꯤꯌꯥꯝꯅ ꯊꯝꯂꯤꯕ ꯊꯥꯖꯕ ꯑꯁꯤ ꯂꯩꯉꯥꯛꯅꯁꯨ ꯍꯣꯠꯅꯕꯤꯌꯨ ꯍꯥꯏꯔꯦ꯫ ꯆꯦꯔꯣꯜ ꯑꯁꯤꯅ ꯃꯈꯥ ꯇꯥꯅ ꯍꯥꯏ, ꯔꯃꯥꯅꯟꯗꯅ ꯈꯪꯒꯗꯕꯗꯤ ꯏꯁꯥꯅ ꯅꯣꯡꯊꯛꯇ ꯇꯤꯟ ꯁꯤꯠꯂꯕꯗꯤ ꯏꯁꯥꯗ ꯑꯗꯨꯃꯛ ꯇꯥꯔꯛꯀꯅꯤ ꯍꯥꯏꯕꯁꯤ ꯀꯥꯎꯔꯣꯏꯗꯕꯅꯤ꯫ ꯃꯤꯒꯤ ꯐꯨꯔꯨꯞ ꯀꯥꯡꯂꯨꯞ ꯍꯨꯟꯗꯨꯅ ꯉꯥꯡꯂꯨꯔꯕꯗꯤ ꯑꯩ ꯏꯁꯥꯕꯨ ꯃꯤꯌꯥꯝꯅ ꯀꯔꯤ ꯍꯥꯏꯔꯛꯀꯅꯤ ꯍꯥꯏꯕ ꯍꯥꯟꯅ ꯈꯟꯊꯕꯤꯔꯒ ꯉꯥꯡꯕꯤꯒꯗꯕꯅꯤ ꯍꯥꯏꯔꯦ꯫ ꯃꯤꯌꯥꯝ ꯇꯤꯟꯕ ꯃꯐꯝꯗ ꯋꯥ ꯉꯥꯡꯕ ꯍꯥꯏꯕꯁꯤ ꯈ꯭ꯋꯥꯏꯗꯒꯤ ꯂꯨꯕꯅꯤ꯫ ꯀꯨꯔꯥꯟ, ꯕꯥꯏꯕꯜ, ꯄꯨꯌꯥꯗꯁꯨ ꯂꯥꯏꯅꯤꯡ ꯑꯃꯅ ꯂꯥꯏꯅꯤꯡ ꯑꯃꯕꯨ ꯍꯨꯟꯗꯨꯅ ꯉꯥꯡꯉꯨ ꯍꯥꯏꯕ ꯋꯥꯐꯝ ꯌꯥꯎꯗꯦ꯫ ꯑꯗꯨꯕꯨ ꯔꯃꯥꯅꯟꯗꯅ ꯀꯗꯥꯏꯗꯒꯤ ꯀꯣꯠꯁꯤꯜꯂꯒ ꯂꯥꯏꯅꯤꯡ ꯑꯃꯕꯨ ꯍꯨꯜꯂꯒ ꯋꯥ ꯉꯥꯡꯂꯛꯂꯤꯕꯅꯣ ꯍꯥꯏꯕꯁꯤ ꯇꯁꯦꯡꯅ ꯉꯛꯇꯕ ꯉꯝꯗꯦ꯫ ꯅꯁꯥꯅ ꯆꯠꯂꯤꯕ ꯂꯥꯏꯅꯤꯡ ꯑꯗꯨ ꯁꯟꯗꯣꯛꯅꯕ ꯍꯣꯠꯅꯕꯗ ꯑꯇꯣꯞꯄ ꯂꯥꯏꯅꯤꯡ ꯑꯃꯕꯨ ꯍꯨꯟꯗꯨꯅ ꯉꯥꯡꯂꯤꯕ ꯔꯃꯥꯅꯟꯗ ꯍꯥꯏꯔꯤꯕ ꯃꯤꯁꯛ ꯑꯁꯤ ꯂꯥꯏꯅꯤꯡꯒꯤ ꯃꯤꯡꯗ ꯃꯁꯥꯒꯤ ꯑꯣꯏꯖꯕ ꯊꯤꯕ, ꯏꯔꯝꯗꯝ ꯑꯁꯤꯗ ꯏꯔꯥꯡ ꯊꯣꯛꯅꯕ ꯍꯣꯠꯅꯕ ꯃꯤꯁꯛꯅꯤ ꯍꯥꯏꯅ ꯂꯧꯏ꯫ ꯑꯁꯤꯒꯨꯝꯕ ꯊꯧꯑꯣꯡ ꯑꯁꯤ ꯃꯈꯥ ꯇꯥꯅ ꯆꯠꯊꯕꯤꯒꯅꯨ ꯑꯃꯗꯤ ꯔꯥꯃꯥꯅꯟꯗꯗ ꯐꯠꯇꯕ ꯍꯤꯔꯝꯗ ꯃꯇꯦꯡ ꯄꯥꯡꯁꯤꯟꯗꯅꯕꯁꯨ ꯂꯨꯞ ꯑꯁꯤꯅ ꯑꯄꯤꯜ ꯇꯧꯔꯛꯂꯦ꯫ ꯂꯣꯏꯅꯅ ꯏꯔꯝꯗꯝꯒꯤ ꯌꯥꯏꯐꯅꯕꯒꯤꯗꯃꯛꯇ ꯂꯨꯞꯁꯤꯡꯅ ꯂꯧꯔꯛꯄ ꯊꯕꯛ ꯊꯧꯔꯝꯗ ꯂꯨꯞ ꯑꯁꯤꯅꯁꯨ ꯁꯄꯣꯔꯠ ꯇꯧꯒꯅꯤ꯫ ꯃꯅꯤꯄꯨꯔꯗ ꯂꯣ ꯂꯩ ꯍꯥꯏꯕꯁꯤ ꯄꯔꯥ ꯇꯝꯕꯤꯕ ꯃꯇꯝ ꯌꯧꯔꯦ꯫ ꯂꯣꯏꯅꯅ ꯂꯩꯉꯥꯛꯅ ꯂꯣꯒꯤ ꯆꯩꯔꯥꯛ ꯄꯤꯅꯅꯕ ꯍꯣꯠꯅꯕꯤꯅꯕꯁꯨ ꯂꯩꯉꯥꯛꯀꯤ ꯄꯨꯛꯅꯤꯡ ꯂꯨꯞ ꯑꯁꯤꯅ ꯆꯤꯡꯁꯤꯜꯂꯛꯂꯦ꯫ ꯌꯨꯅꯥꯀꯣ ꯁ꯭ꯀꯨꯜꯗ ꯐꯣꯔꯦꯅꯔꯁꯤꯡ ꯀꯣꯏꯔꯛꯈ꯭ꯔꯦ꯫ ꯈꯨꯟꯗ꯭ꯔꯥꯛꯄꯝ ACꯒꯤ ꯃꯅꯨꯡ ꯆꯟꯅ ꯂꯩꯔꯤꯕ ꯌꯨꯅꯥꯀꯣ ꯁ꯭ꯀꯨꯜ ꯆꯅꯨꯡꯗ ꯐꯣꯔꯦꯅꯔꯁꯤꯡ ꯀꯣꯏꯔꯛꯈ꯭ꯔꯦ꯫ ꯋꯥꯔꯜ ꯀ꯭ꯂꯥꯁ ꯊꯥꯛꯀꯤ ꯔꯦꯁꯤꯗꯦꯟꯁꯤꯌꯦꯜ ꯁ꯭ꯀꯨꯜ ꯑꯁꯤꯗ UK ꯃꯆꯥ ꯊꯣꯃꯥꯁ ꯐꯤꯂꯤꯞ ꯍꯣꯜꯗꯤꯡ ꯑꯃꯗꯤ ꯃꯍꯥꯛꯀꯤ ꯂꯣꯏꯅꯕꯤ ꯖꯨꯂꯤ ꯑꯟ ꯍꯣꯜꯗꯤꯡ ꯑꯃꯗꯤ ꯏꯃꯨꯡ ꯃꯅꯨꯡꯒꯤ ꯃꯤꯑꯣꯏꯁꯤꯡ ꯌꯥꯎꯅ ꯃꯤꯑꯣꯏ ꯇꯔꯦꯠ ꯂꯣꯝ ꯂꯥꯛꯇꯨꯅ ꯌꯦꯡꯂꯛꯈ꯭ꯔꯦ꯫ ꯅꯤꯡꯊꯤꯅ ꯁꯦꯝꯒꯠꯄ ꯌꯨꯅꯥꯀꯣ ꯁ꯭ꯀꯨꯜ ꯆꯅꯨꯡꯒꯤ ꯐꯤꯕꯝ ꯎꯕꯗ ꯑꯉꯛꯄ ꯄꯣꯛꯈ꯭ꯔꯦ꯫ ꯌꯨꯅꯥꯀꯣꯒꯤ ꯆꯤꯌꯔꯃꯦꯟ ꯅꯤꯉꯣꯝꯕꯝ ꯏꯔꯥꯕꯟꯇ ꯑꯃꯗꯤ ꯁ꯭ꯀꯨꯜ ꯑꯁꯤꯒꯤ ꯑꯣꯖꯥꯁꯤꯡ, ꯁ꯭ꯇꯥꯐꯁꯤꯡ, ꯃꯍꯩꯔꯣꯏꯁꯤꯡꯅ ꯍꯔꯥꯎ ꯇꯌꯥꯝꯅ ꯑꯣꯛꯈ꯭ꯔꯦ꯫